ꯍꯥꯏ ꯃꯌꯥꯝ, ꯃꯌꯥꯝ ꯈꯨꯔꯨꯝꯖꯔꯤ꯫ ꯃꯌꯥꯝ ꯉꯁꯤ ꯑꯃꯨꯛ ꯚꯤꯗꯤꯑꯣ ꯑꯃꯈꯛꯀ ꯄꯨꯔꯒ ꯂꯥꯛꯆꯔꯦ꯫ ꯃꯌꯥꯝ, ꯑꯩꯕꯨ ꯅꯨꯡꯁꯤꯕꯤꯕ ꯑꯩꯒꯤ ꯃꯔꯨꯞ ꯃꯄꯥꯡ ꯃꯌꯥꯝꯕꯨ, ꯃꯌꯥꯝꯅ ꯑꯩꯕꯨ ꯌꯥꯝ ꯀꯟꯅ ꯐꯣꯟ ꯇꯧꯔꯦ, ꯑꯃ ꯇꯧꯔꯦ, "ꯏꯇꯥ ꯅꯨꯡꯁꯤꯕꯤ, ꯎꯗꯕ ꯀꯨꯏꯔꯦ, ꯚꯤꯗꯤꯑꯣ ꯇꯧꯔꯛꯑꯣ" ꯍꯥꯏꯅ ꯍꯥꯏꯕꯗꯨꯒ ꯑꯩꯅ ꯑꯗꯨꯝ ꯑꯆꯝꯕ ꯚꯤꯗꯤꯑꯣ ꯑꯃ ꯑꯣꯏꯔꯒ ꯇꯧꯅ ꯁꯨꯝ ꯂꯥꯛꯆꯕꯅꯤ ꯃꯌꯥꯝ꯫ ꯀꯩꯁꯨ ꯂꯩꯇꯕ ꯚꯤꯗꯤꯑꯣꯅꯤ꯫ ꯑꯩꯗꯤ ꯈ꯭ꯋꯥꯏꯗꯧꯅꯁꯨ ꯍꯩꯇꯦ꯫ ꯕ꯭ꯂꯣꯛ ꯑꯃ ꯑꯃ ꯇꯧꯕꯁꯨ ꯀꯌꯥ ꯍꯩꯖꯗꯦ꯫ ꯑꯩꯗꯤ ꯑꯗꯨꯝ ꯆꯝꯅ ꯇꯧꯖꯕ ꯚꯤꯗꯤꯑꯣꯅꯤ꯫ ꯑꯗꯩ ꯆꯥꯕꯒꯤ ꯚꯤꯗꯤꯑꯣꯁꯨ ꯀꯌꯥ ꯇꯧꯅꯤꯡꯗꯦ ꯍꯟꯗꯛ, ꯍꯥꯏꯕꯗꯤ ꯑꯩꯅ ꯑꯗꯨꯃꯥꯏꯅ ꯇꯣꯉꯥꯟꯅ ꯆꯥꯔꯒ ꯚꯤꯗꯤꯑꯣ ꯇꯧꯅ ꯂꯩꯔꯒ, ꯍꯥꯏꯕꯗꯤ ꯑꯉꯥꯡꯁꯤꯡꯁꯤꯒ ꯃꯣꯏ ꯈꯛꯇ ꯆꯥꯕ ꯇꯧꯕ ꯑꯁꯤ ꯑꯩꯅ ꯁꯨꯝ ꯅꯨꯡꯉꯥꯏꯔꯛꯇꯕ ꯍꯥꯏꯇꯥꯔꯦꯀꯣ꯫ ꯑꯗꯨꯒ ꯁꯨꯝ ꯑꯩꯅ ꯍꯟꯗꯛ ꯚꯤꯗꯤꯑꯣꯗꯣ ꯇꯧꯗꯕꯅꯤ꯫ ꯑꯗꯩꯗꯤ ꯃꯣꯏꯒꯤ ꯁ꯭ꯀꯨꯜ ꯑꯃ ꯑꯃ ꯔꯤꯒꯨꯂꯔ ꯑꯣꯏꯈꯠꯂꯛꯄꯅꯤꯅ ꯈꯔ ꯆꯤꯟꯕ ꯑꯃ ꯑꯣꯏ ꯑꯩꯉꯣꯟꯗꯗꯤ꯫ ꯑꯗꯨꯅ ꯉꯁꯤꯒꯤ ꯚꯤꯗꯤꯑꯣꯁꯤꯗꯤ ꯃꯌꯥꯝ ꯁꯨꯝ ꯆꯨꯝꯅ ꯃꯌꯥꯝꯅ ꯄꯣꯠ ꯆꯩ ꯀꯩꯀꯩ ꯐꯤꯔꯣꯜ ꯐꯥꯔꯣꯜ ꯂꯩꯔꯒꯁꯨ ꯑꯗꯨꯝ ꯚꯤꯗꯤꯑꯣ ꯑꯗꯨꯝ ꯁꯦꯝꯕꯁꯨ ꯂꯩꯅꯩꯗꯅꯀꯣ꯫ ꯑꯗꯣ ꯑꯩꯁꯨ ꯑꯗꯨꯅ ꯉꯁꯤ ꯑꯩꯁꯨ ꯉꯔꯥꯡꯗꯣ ꯅꯣꯡꯃꯥꯏꯖꯤꯡꯅꯤꯅꯅꯦ, ꯀꯩꯅꯣ ꯇꯧꯕ, ꯑꯩꯁꯨ ꯁꯣꯞꯄꯤꯡ ꯆꯠꯂꯨꯏꯌꯦꯕ ꯉꯥꯏꯍꯥꯛ ꯅꯨꯡꯊꯤꯜ꯫ ꯑꯗꯨꯒ ꯑꯩꯅ ꯁꯨꯝ ꯀꯥꯂꯦꯟꯒꯤ ꯑꯣꯏꯕ ꯑꯉꯥꯡꯁꯤꯡꯒꯤ ꯐꯤꯔꯣꯜ ꯐꯥꯔꯣꯜ ꯈꯔ ꯑꯗꯨꯝ ꯂꯩꯔꯛꯑꯦ꯫ ꯑꯗꯨ ꯃꯌꯥꯝꯗꯣ ꯑꯗꯨꯝ ꯑꯩ ꯌꯦꯡꯍꯟꯖꯔꯛꯀꯦꯅ ꯇꯧꯔꯛꯄꯅꯤ꯫ ꯁꯤꯅ ꯌꯦꯡꯉꯨ, ꯁꯦ ꯑꯍꯥꯟꯕ ꯑꯣꯏꯅ ꯁꯤꯒꯤ ꯒꯥꯔꯤꯁꯦ ꯌꯦꯡꯍꯟꯒꯦ꯫ ꯑꯗꯨꯅꯅꯦ ꯑꯩꯅ ꯄꯥꯏꯔꯝꯕꯗꯣ, ꯀꯩꯅꯣꯅꯤ, ꯇꯨ ꯁꯨꯃꯥꯏꯅ ꯀꯣꯠꯄꯗ ꯕꯨꯜꯗꯣꯖꯔ ꯍꯥꯏꯅ ꯀꯣꯠꯄꯗꯨꯅꯤ꯫ ꯏꯆꯥꯅꯨꯄꯥꯅ ꯁꯤ ꯒꯥꯔꯤꯁꯦ ꯃꯥꯏ ꯃꯑꯣꯡ ꯃꯑꯣꯡ ꯒꯥꯔꯤꯁꯦ ꯂꯩꯔꯒ ꯊꯝꯗꯗꯤ ꯌꯥꯗ꯭ꯔꯦꯕ꯫ ꯍꯟꯗꯛ ꯒꯥꯔꯤꯁꯤꯡꯗꯣ ꯂꯣꯏꯅ ꯇꯦꯛꯑꯦ, ꯃꯜꯂꯦ, ꯃꯈꯣꯡ ꯅꯥꯝꯃ ꯁꯤꯗꯣꯛꯑꯦ, ꯃꯀꯣꯛ ꯌꯥꯎꯗ꯭ꯔꯦ꯫ ꯃꯗꯨ ꯁꯝꯃꯒ ꯍꯣꯠꯅꯕꯗ ꯑꯋꯥꯕ ꯑꯃꯅꯤ꯫ ꯂꯪꯊꯣꯛꯄꯁꯨ ꯌꯥꯗꯦ, ꯃꯥꯅ ꯃꯇꯠ ꯃꯇꯠ ꯑꯣꯏꯁꯨ ꯑꯗꯨꯝ ꯍꯦꯛꯇ ꯈꯣꯝꯖꯤꯜꯂꯤ꯫ ꯑꯗꯨꯅ ꯑꯩꯅ ꯁꯤ ꯑꯃ ꯂꯩꯕꯤꯔꯛꯑꯦ꯫ ꯑꯗꯣ ꯁꯤ ꯂꯩꯕꯗ ꯃꯥ ꯍꯔꯥꯎꯕꯅ ꯂꯣꯏꯔꯦꯁꯦ꯫ ꯁꯤ ꯎꯕꯗꯁꯦ ꯅꯨꯡꯗꯥꯡ ꯇꯨꯝꯃꯝꯗꯥꯏꯗꯒꯅꯦ ꯁꯤꯒꯤꯁꯦ ꯀꯩꯅꯣꯗ ꯃꯥꯏ ꯃꯣꯟ ꯃꯌꯥꯗ ꯊꯝꯃꯤ ꯈꯪꯕ꯭ꯔꯥ? ꯑꯗꯣ ꯑꯩꯅꯅꯦ ꯃꯣꯟ ꯃꯌꯥꯗ, ꯑꯩꯈꯣꯏꯅ ꯈꯦꯠꯂꯤ ꯊꯦꯡꯉꯦ ꯍꯥꯏꯅ ꯊꯥꯝ ꯊꯝꯕꯁꯦ ꯃꯤꯀꯞ ꯊꯣꯛꯑꯁꯨ ꯑꯗꯨꯝ ꯑꯃꯨꯛꯀ ꯊꯤꯔꯛꯀꯅꯦꯕ ꯃꯥꯏ ꯒꯥꯔꯤꯁꯦ꯫ ꯑꯗꯨꯒ ꯃꯤꯀꯞ ꯊꯣꯛꯑ ꯐꯪꯒ ꯆꯣꯡꯍꯜꯂ ꯃꯥꯏ ꯒꯥꯔꯤꯁꯦ ꯑꯃꯨꯛ ꯂꯧꯔꯒ ꯑꯃꯨꯛ ꯀꯣꯜꯂ ꯇꯨꯝꯒꯅꯦꯕ꯫ ꯑꯗꯨꯅꯤ ꯃꯌꯥꯝ, ꯑꯗꯨꯅ ꯁꯤ ꯒꯥꯔꯤꯁꯦ ꯂꯩꯔꯛꯑꯦ ꯑꯉꯥꯡꯒꯤ꯫ ꯑꯗꯨꯅ 250 ꯄꯤ꯫ ꯂꯨꯄꯥ 300 ꯍꯥꯏꯔꯛꯄꯅꯤ꯫ ꯂꯨꯄꯥ 300ꯗꯣ ꯑꯩꯅ ꯂꯨꯄꯥ 250 ꯄꯤꯔꯝꯃꯤ ꯁꯤꯁꯦ꯫ ꯆꯀꯥꯒꯁꯦ ꯁꯨꯃꯥꯏꯅ ꯇꯧꯋꯤ꯫ ꯁꯦ꯫ ꯀꯩꯗꯧꯅꯤ? ꯑꯉꯥꯡꯒ ꯂꯩꯃꯤꯟꯅꯔꯗꯤ ꯑꯉꯥꯡ ꯑꯣꯟꯕ ꯇꯥꯔꯦ ꯍꯥꯏꯕ ꯇꯥꯔꯦ꯫ ꯑꯗꯨꯗꯒꯤ ꯁꯤꯃ ꯂꯩꯔꯦꯀꯣ, ꯁꯤꯃ ꯊꯝꯃꯒꯦ꯫ ꯁꯤꯅ ꯇꯨ, ꯁꯤꯅ ꯏꯆꯥꯅꯨꯄꯤꯒꯤ ꯃꯆꯨꯁꯦ ꯀꯩꯅꯣꯅꯦꯕ, ꯑꯩꯈꯣꯏꯒꯤ ꯀꯩ ꯃꯆꯨ ꯍꯥꯏꯁꯤꯕꯨ, ꯍꯪꯒꯥꯝ ꯃꯔꯨ ꯄꯣꯛꯈꯥꯏꯕ ꯍꯥꯏꯒꯗ꯭ꯔꯥ, ꯁꯝꯈꯥꯅꯩꯀꯣ꯫ ꯀꯦꯃꯦꯔꯥꯁꯤꯒꯕꯨꯗꯤ ꯐꯖꯅ ꯎꯗ꯭ꯔꯕ ꯈꯪꯗꯦ, ꯑꯗꯣ ꯀꯥꯂꯦꯟꯒꯤ ꯑꯣꯏꯅ ꯑꯩꯈꯣꯏꯒꯤ ꯁꯠ ꯂꯥꯎꯅ ꯍꯨꯛꯆꯜꯂꯒꯀ ꯁꯨꯃꯥꯏꯅ ꯇꯣ ꯁꯤꯒꯤ ꯐꯤꯇꯥꯁꯦ ꯇꯧꯔꯒ, ꯑꯅꯤ ꯇꯧꯔ ꯄꯨꯜꯂꯒ ꯃꯣꯏꯅ ꯁꯥꯟꯅꯕ ꯈꯣꯠꯄ, ꯇ꯭ꯌꯨꯁꯟ ꯆꯠꯄ ꯁꯦꯠꯄꯗ ꯅꯨꯡꯉꯥꯏꯗꯧ ꯃꯥꯜꯂꯦ ꯍꯥꯏꯅ ꯑꯩ ꯂꯩꯔꯛꯄꯅꯦꯕ ꯁꯦ꯫ 175ꯕ ꯄꯤꯌꯦꯕꯁꯦ꯫ 175ꯗꯣ ꯑꯩꯅ ꯑꯅꯤꯈꯛ ꯂꯩꯕꯤꯔꯛꯄ꯫ ꯑꯃꯅ ꯁꯤ ꯄꯤꯡꯛ ꯀꯂꯔ, ꯄꯤꯡꯛ ꯀꯂꯔ, ꯑꯗꯨꯗꯤ ꯑꯅꯤ ꯁꯨꯔꯦ꯫ ꯑꯍꯨꯝ ꯂꯩꯁꯤꯔꯥ ꯍꯥꯏ ꯇꯧꯕꯗꯣ, ꯐꯔꯦ, ꯀꯣꯟꯅꯁꯨ ꯑꯗꯨꯝ ꯂꯩꯕ ꯌꯥꯏ ꯍꯥꯏꯅ꯫ ꯇꯣ, ꯁꯨꯃꯥꯏꯅ ꯁꯥꯡꯉꯦ꯫ ꯑꯉꯥꯡꯁꯤꯡ ꯀ꯭ꯂꯥꯁ 3, 4 ꯇꯝꯕꯅ ꯑꯗꯨꯝ ꯁꯥꯟꯅꯔꯒ ꯀꯣꯏꯆꯦꯟ ꯆꯦꯟꯅ ꯃꯣꯏ ꯁꯥꯟꯅꯕ, ꯇ꯭ꯌꯨꯁꯟ ꯆꯠꯄꯗ ꯅꯨꯡꯉꯥꯏꯅ ꯂꯩꯔꯦ꯫ 175, 175 ꯇꯧꯔ ꯑꯅꯤ ꯂꯩꯔꯦ꯫ ꯑꯗꯩꯗꯤ ꯃꯊꯪꯗꯅ, ꯇꯣ, ꯁꯤꯅ ꯃꯣꯏꯒꯤ ꯍꯥꯞꯄꯦꯟ, ꯍꯥꯞꯄꯦꯟ ꯑꯃ, ꯁꯤꯅ ꯀꯩꯅꯣ ꯄꯤ, ꯍꯥꯞꯄꯦꯟꯁꯦ 165 ꯄꯤꯌꯦꯕꯀꯣ꯫ ꯁꯨꯝ ꯃꯣꯏꯗꯤ ꯃꯑꯣꯡ ꯃꯑꯣꯡ ꯑꯣꯟꯊꯣꯛ ꯑꯣꯟꯊꯣꯛꯑꯒ, ꯑꯉꯥꯡꯅꯤꯅ ꯃꯣꯠꯄꯒꯤ ꯑꯣꯟꯊꯣꯛ ꯑꯣꯟꯁꯤꯟ ꯇꯧꯔꯒ ꯑꯗꯨꯝ ꯁꯦꯠꯀꯗꯧꯕꯅꯤꯅ ꯑꯩꯅ ꯁꯤ ꯑꯗꯨꯝ ꯂꯩꯔꯛꯑꯕ꯫ 175 ꯄꯤ꯫ ꯑꯗꯨꯗꯩꯗꯤ ꯍꯥꯞꯄꯦꯟ ꯑꯃꯁꯨ ꯂꯩ꯫ ꯁꯤꯃꯒ ꯃꯌꯥꯝ ꯐꯖꯕ꯭ꯔꯥ, ꯃꯃꯜꯁꯦ ꯇꯥꯡꯕ ꯍꯣꯡꯕ ꯍꯥꯏꯔꯣ꯫ ꯁꯤ ꯍꯦꯟꯅ ꯇꯥꯡꯕꯁꯨ ꯃꯌꯥꯝ ꯂꯩꯌꯦꯕꯀꯣ꯫ ꯑꯗꯨ ꯌꯥꯝ ꯇꯥꯡꯕ ꯂꯩꯔꯨꯅꯤ ꯀꯩꯗꯧꯅꯤ, ꯑꯉꯥꯡꯅꯤꯅ ꯁꯥꯟꯅꯕꯗ ꯑꯗꯨꯝ ꯑꯣꯟꯊꯣꯛ ꯑꯣꯟꯁꯤꯟ ꯇꯧꯔꯒ ꯑꯗꯨꯝ ꯁꯦꯠꯀꯗꯧꯕꯅꯤꯅ ꯍꯥꯏꯅ ꯑꯩꯅ ꯑꯗꯨꯝ ꯑꯍꯣꯡꯕ ꯈꯜꯂ ꯂꯩꯔꯛꯄꯅꯦꯕ꯫ 100, ꯁꯤꯅ 150꯫ ꯁꯤꯅ ꯈꯖꯤꯛꯇꯪ ꯄꯤꯛꯏꯀꯣ, ꯈꯤꯇꯪ ꯈꯨꯗꯣꯟ ꯑꯅꯤꯇꯪ ꯇꯥꯕ ꯍꯥꯏꯇꯥꯔꯦ ꯉꯁꯥꯏꯗꯨꯒꯒꯤ꯫ ꯁꯤꯅ 165꯫ ꯑꯗꯩꯗꯤ ꯑꯃꯁꯨ ꯂꯩꯔꯦ꯫ ꯁꯤꯅ ꯀꯌꯥꯅꯣ ꯄꯤꯕꯗꯨꯕꯣ? ꯁꯤꯁꯨ 150꯫ ꯁꯦ, ꯐꯖꯕ ꯌꯦꯡꯉꯨ ꯃꯌꯥꯝ꯫ ꯀꯩꯅꯣꯅꯤ, ꯆꯍꯤ 3.5, 4.5 ꯑꯗꯨꯋꯥꯏꯗ ꯑꯉꯥꯡꯁꯤꯡꯅ ꯑꯗꯨꯝ ꯁꯦꯠꯄ ꯌꯥꯅꯤ꯫ ꯁꯤꯃ ꯂꯩꯔꯦ꯫ ꯑꯗꯨꯗꯒꯤ ꯁꯤꯅ ꯑꯩꯈꯣꯏ ꯃꯄꯥꯒꯤ ꯆꯨꯝꯅ ꯁꯨꯝ ꯅꯨꯡꯗꯥꯡ ꯇꯨꯝꯕ ꯈꯣꯠꯄ, ꯑꯌꯨꯛꯀꯤ ꯉꯥꯏꯍꯥꯛ ꯋꯥꯀꯤꯡ ꯅꯨꯡꯀꯤꯡ ꯆꯠꯄ ꯑꯗꯨꯃꯥꯏꯅ ꯇꯧꯕꯗ ꯁꯦꯠꯅꯕ ꯍꯥꯏꯅ ꯑꯩꯅ ꯍꯥꯞꯄꯦꯟꯁꯦ ꯂꯩꯕꯤꯔꯛꯄꯅꯤ꯫ ꯁꯤꯅ ꯀꯌꯥꯅꯣ ꯄꯤꯕꯗꯣ? 199 ꯑꯣꯏ ꯃꯥꯜꯂꯦꯀꯣ꯫ ꯁꯨꯝꯕ ꯑꯅꯤꯅꯤ, ꯑꯃꯗꯤ ꯁꯦꯠꯈ꯭ꯔꯦ꯫ ꯁꯦꯠꯇꯅ ꯑꯗꯨꯝ ꯊꯕꯛ ꯁꯨꯕ ꯈꯣꯠꯄ ꯌꯨꯝꯒꯤ ꯑꯃ ꯑꯃ ꯇꯧꯔꯒ ꯁꯨꯝ ꯂꯩꯔꯦ꯫ ꯏꯌꯥꯡ ꯌꯥꯡꯅ ꯁꯨꯝ ꯅꯨꯡꯉꯥꯏꯅꯤ ꯍꯥꯏꯅ ꯑꯩꯅ ꯌꯥꯝ ꯇꯥꯡꯕ ꯂꯩꯔꯨꯔꯒ, ꯍꯥꯏꯗꯤ ꯃꯣꯏꯗꯤ ꯍꯥꯞꯄꯦꯟꯒꯨꯝꯕ ꯁꯦꯠꯂꯒꯗꯤ ꯕꯖꯥꯔ ꯅꯨꯡꯖꯥꯔꯗꯤ ꯆꯠꯂꯣ ꯌꯥꯗꯦꯕ꯫ ꯑꯗꯨꯅ ꯉꯥꯏꯍꯥꯛ ꯇꯨꯝꯕ, ꯑꯌꯨꯛꯀꯤ ꯉꯥꯏꯍꯥꯛꯀꯤ ꯁꯦꯠꯄꯅꯤꯅ ꯑꯩꯅ ꯌꯥꯝ ꯀꯥ ꯍꯦꯟꯅ ꯇꯥꯡꯕꯁꯨ ꯂꯩꯔꯨꯅ ꯀꯩꯗꯧꯅꯤ ꯍꯥꯏꯅ ꯁꯤ ꯑꯗꯨꯝ ꯂꯩꯁꯜꯂꯛꯑꯕ꯫ ꯑꯗꯒꯤ ꯁꯤꯁꯨ ꯍꯥꯞꯄꯦꯟ ꯑꯃꯅꯤ꯫ ꯁꯤꯁꯨ, ꯁꯤꯅ ꯀꯌꯥ ꯐꯪꯕꯅꯣ? 165 ꯁꯤꯃꯁꯨ꯫ ꯑꯗꯨꯗꯤ ꯃꯌꯥꯝ, ꯑꯩꯅ ꯂꯩꯔꯤꯕ ꯐꯤꯁꯤꯡꯁꯦ, ꯍꯥꯏꯗꯤ ꯌꯥꯝ ꯇꯥꯡꯕ꯭ꯔꯥ, ꯍꯣꯡꯕ꯭ꯔꯥ, ꯀ꯭ꯋꯥꯂꯤꯇꯤ ꯑꯩꯗꯤ ꯁꯨꯝ ꯐꯩ ꯍꯥꯏꯅ ꯈꯜꯂꯤꯁꯦ꯫ ꯁꯦ ꯌꯥꯝꯁꯨ ꯁꯥꯕꯁꯨ ꯑꯣꯏꯔꯣꯏ, ꯐꯤꯁꯨ ꯌꯥꯝ ꯀꯜꯂꯤ꯫ ꯑꯗꯒꯤ ꯑꯗꯨꯃꯥꯏꯅ ꯇꯧꯔꯒ ꯑꯩꯅ ꯂꯩꯔꯛꯄꯅꯤ꯫ ꯁꯤꯅ ꯂꯣꯏꯔꯦ꯫ ꯑꯗꯨꯒ ꯑꯩꯒꯤ ꯉꯁꯤꯒꯤ ꯁꯣꯞꯄꯤꯡꯒꯤ ꯚꯤꯗꯤꯑꯣꯁꯤꯗꯤ ꯃꯇꯥꯡ ꯑꯁꯤꯗ ꯂꯣꯏꯁꯤꯟꯖꯔꯒꯦ꯫ Take care, all the best ꯃꯌꯥꯝ꯫ ꯃꯊꯪꯗ ꯑꯃꯨꯛ ꯎꯅꯔꯁꯤ꯫ ꯕꯥꯏ ꯕꯥꯏ꯫